ꯇꯁꯦꯡꯕꯒꯤꯗꯤ ꯁ꯭ꯀꯤꯝ ꯑꯃꯒꯤ ꯃꯃꯤꯡꯗ ꯕꯦꯁ ꯇꯧꯔꯒ ꯊꯥꯗꯔꯛꯄꯗꯤ ꯚꯣꯠꯀꯤꯗꯤ ꯑꯣꯏꯔꯤꯅꯦꯕ, ꯑꯣꯖꯥ꯫ ꯃꯥꯅꯦ, ꯃꯥꯅꯦ꯫ ꯃꯁꯤ ꯀꯛꯄ ꯌꯥꯗ꯭ꯔꯕ ꯋꯥꯐꯝꯅꯦꯕ꯫ ꯑꯗꯨꯃꯛꯄꯨ ꯊꯥꯗꯔꯛꯏꯕ ꯁꯦꯟꯐꯝꯁꯤ, ꯀꯔꯤ ꯍꯥꯏꯅꯤ, ꯁꯤꯡꯒꯗꯕ ꯁꯦꯟꯐꯝꯅꯤ ꯍꯥꯏꯕ ꯑꯃꯗꯤ ꯊꯥꯗꯔꯝꯃꯦ꯫ ꯌꯥꯝꯅ ꯄꯤꯛꯅ ꯄꯤꯛꯅ, ꯇꯞꯅ ꯇꯞꯅ, ꯃꯇꯝ ꯆꯪꯅ ꯃꯁꯤ ꯁꯤꯡꯒꯗꯕꯅꯤ ꯍꯥꯏ꯫ ꯃꯁꯤ ꯍꯥꯎ ꯐꯥꯔ, ꯀꯗꯥꯏꯐꯥꯎ ꯌꯧꯅ ꯆꯨꯝꯃꯤ ꯂꯥꯜꯂꯦ ꯍꯥꯏꯕꯗꯤ ꯈꯪꯗꯦ, ꯑꯣꯖꯥ꯫ ꯑꯩꯁꯨ ꯑꯗꯥꯏ ꯃꯇꯥꯡꯗꯣ ꯑꯩ ꯀꯨꯞꯅ ꯏꯟ ꯗꯤꯇꯦꯜ ꯑꯩ ꯅꯩꯅꯗꯦ꯫ ꯃꯔꯝꯗꯤ ꯑꯩ ꯏꯟꯇꯔꯦꯁꯁꯨ ꯂꯩꯇꯦ ꯍꯥꯏ ꯑꯦꯔꯤꯌꯥꯗꯨ꯫ ꯑꯗꯨꯒ ꯂꯧꯔꯒꯁꯨ ꯃꯗꯨꯅ ꯑꯩꯗꯤ ꯄꯣꯂꯤꯇꯤꯛꯁꯇ ꯏꯐꯦꯛ ꯇꯧꯒꯅꯦꯅ ꯑꯩ ꯈꯟꯗꯕ ꯃꯤꯑꯣꯏ ꯑꯃ ꯑꯣꯏꯕꯅꯤꯅ, ꯑꯩꯉꯣꯟꯗ ꯑꯗꯥꯏꯗꯨ ꯑꯩ ꯁꯝꯇꯥꯏꯝꯁ ꯑꯩ ꯗꯤꯇꯦꯜꯁ ꯑꯩꯅ ꯊꯤꯅꯕꯁꯨ ꯍꯣꯠꯅꯖꯒꯦ ꯑꯩ꯫ ꯑꯗꯨꯒ ꯍꯧꯖꯤꯛꯐꯥꯎꯀꯤ ꯑꯣꯏꯅꯗꯤ ꯐ꯭ꯔꯤꯗ ꯄꯤꯅꯤ, ꯐ꯭ꯔꯤꯗ ꯄꯤꯅꯤ ꯍꯥꯏꯕꯁꯤꯅꯦꯕ꯫ ꯑꯗꯣ ꯐ꯭ꯔꯤꯗ ꯄꯤꯗꯣꯏꯁꯤ ꯀꯩꯅꯣ ꯍꯥꯏꯀꯥꯟꯗ ꯋꯨꯃꯦꯟ ꯑꯦꯝꯄꯥꯋꯔꯃꯦꯟꯒꯤꯅꯦꯕꯀꯣ꯫ ꯃꯔꯨꯑꯣꯏꯅ ꯅꯨꯄꯤꯒꯤ ꯐꯤꯕꯝ, ꯃꯥꯒꯤ ꯂꯩꯔꯤꯕ ꯏꯀꯅꯃꯤꯒꯤ ꯀꯔꯤꯕ, ꯑꯗꯨꯅ ꯀꯩꯅꯣꯝ ꯇꯧꯖꯔꯒ ꯀꯔꯕꯥꯔ ꯃꯆꯥ ꯑꯃ, ꯄꯣꯠꯐꯝ ꯃꯆꯥ ꯑꯃ, ꯚꯦꯟꯗꯔ ꯃꯆꯥ ꯑꯃꯇꯁꯨ ꯍꯥꯡꯗꯣꯛꯄ ꯌꯥꯅꯕ ꯅꯠꯇ꯭ꯔꯒ ꯀꯩꯅꯣꯝ ꯀꯩꯅꯣꯝ ꯇꯧꯅꯕꯒꯤ ꯃꯥꯒꯤ ꯀꯩꯅꯣꯝꯗ ꯁꯦꯜꯐ ꯍꯦꯜꯞ ꯒ꯭ꯔꯨꯞꯀꯤ ꯀꯔꯤꯒꯤ ꯄꯣꯠ ꯈꯨꯠꯊꯥꯡꯗꯨꯗ ꯄꯤꯗꯣꯔꯤꯅꯦꯕꯀꯣ꯫ ꯑꯗꯨꯒꯤ ꯄꯣꯠꯇꯨ ꯂꯥꯛꯄꯅꯤꯅ ꯑꯩꯈꯣꯏꯅ ꯄꯣꯠꯇꯨ ꯃꯤꯉꯣꯟꯗ ꯄꯩꯁꯥ ꯄꯤꯅꯤ ꯍꯥꯏꯁꯤ ꯐꯠꯇꯦꯅ, ꯄꯔꯁꯅꯦꯜ ꯑꯃ ꯊꯣꯛꯂꯛꯑꯒ, ꯃꯤ ꯑꯃ ꯊꯣꯛꯂꯛꯑꯒ ꯄꯩꯁꯥ ꯄꯨꯡꯆꯥꯏꯗ ꯆꯥꯏꯕꯗꯨꯗꯤ ꯐꯥꯔꯒ ꯅꯪ ꯀꯩꯒꯤꯅꯣꯅ ꯍꯪꯕ ꯌꯥꯏꯑꯕꯀꯣ꯫ ꯒꯣꯔꯃꯦꯟꯒꯤ ꯁ꯭ꯀꯤꯝ ꯑꯃꯒꯤ ꯃꯈꯥꯗ ꯑꯦꯛꯁꯆꯦꯀꯔꯗꯒꯤ ꯄꯩꯁꯥ ꯀꯥꯏꯊꯣꯛꯑꯒ ꯏꯟꯗꯤꯌꯥꯒꯤ ꯂꯩꯔꯤꯕ ꯃꯤꯒꯤ ꯒꯣꯔꯃꯦꯟ ꯄꯥꯏꯗꯨꯅ ꯄꯣꯂꯤꯁꯤ ꯑꯃ ꯇꯧꯔꯦ ꯍꯥꯏꯗꯨꯗꯤ ꯑꯩꯈꯣꯏꯅ ꯇꯣꯉꯥꯟꯅ ꯎꯕ ꯎꯗꯕꯗꯨꯅ ꯑꯃꯅꯤ꯫ ꯃꯗꯨ ꯑꯩꯈꯣꯏꯅ ꯍꯦꯛꯇ ꯐꯠꯇꯦ ꯑꯗꯨ ꯇꯧꯗꯦ ꯀꯣꯏꯂꯧ ꯂꯧꯔꯨꯕꯗꯤ ꯌꯥꯕ ꯅꯠꯇꯦꯕ꯫ ꯑꯣꯖꯥ, ꯑꯗꯨꯕꯨꯅꯦ, ꯐꯪꯒꯗꯧꯔꯤꯕ ꯁꯦꯟꯐꯝꯁꯦ ꯐꯪꯗꯧꯕ ꯃꯤꯅꯗꯤ ꯐꯪꯉꯣꯏꯗꯣꯔꯤꯕꯅꯤꯀꯣ꯫ ꯅꯥꯀꯜ ꯑꯃꯔꯣꯝꯗ ꯑꯃꯨꯛ ꯑꯩꯈꯣꯏꯅ ꯌꯦꯡꯕ ꯌꯥꯗꯣꯏꯁꯦ꯫ ꯍꯣꯏ, ꯍꯣꯏ, ꯑꯗꯨꯁꯨ ꯑꯣꯏꯕ ꯐꯪꯐꯝ ꯊꯣꯛꯄ ꯄꯣꯕꯔꯇꯤ, BPLꯒꯤ ꯃꯈꯥꯗ ꯂꯩꯕ ꯃꯤꯁꯤꯡꯁꯦ ꯈꯔꯗꯤ ꯐꯪꯕ ꯌꯥꯏꯑꯕ꯫ ꯁꯤꯒꯤ ꯃꯔꯛꯁꯤꯗꯅꯦ, ꯐꯪꯐꯝ ꯊꯣꯛꯇ꯭ꯔꯕ, ꯃꯥꯒꯤ ꯀ꯭ꯔꯥꯏꯇꯦꯔꯤꯌꯥꯗꯨꯗ ꯆꯟꯗ꯭ꯔꯕ ꯃꯤꯑꯣꯏ, ꯑꯗꯨꯗꯤ ꯌꯥꯝ ꯑꯗꯨꯝ ꯃꯥꯒꯤ ꯌꯥꯎꯔꯛꯀꯅꯤꯗ꯫ ꯃꯥꯒꯤ ꯈꯨꯠꯆꯥꯕꯤ ꯍꯥꯞꯆꯤꯟꯕꯁꯦ, ꯑꯗꯨꯗꯤ ꯌꯥꯝ ꯑꯣꯖꯥ, ꯌꯥꯎꯔꯛꯀꯅꯤ꯫ ꯁꯤ ꯑꯗꯨꯛꯀꯤ ꯃꯇꯤꯛ ꯃꯁꯤꯡ ꯌꯥꯝꯅ ꯑꯗꯨꯗꯤ ꯌꯥꯝ ꯌꯥꯎꯔꯛꯀꯅꯦꯕ, ꯑꯣꯖꯥ, ꯌꯥꯎꯔꯛꯀꯅꯤ꯫ ꯁꯤꯁꯨ꯫ ꯑꯩꯅ ꯇꯥꯕꯗꯗꯤ ꯃꯁꯤꯒꯤꯁꯤꯕꯨ ꯏꯟ ꯑꯣꯜ ꯖꯦꯅꯔꯦꯜ ꯑꯣꯏꯅ ꯂꯣꯏ ꯄꯤꯅꯤ ꯍꯥꯏꯒꯨꯝ ꯇꯥꯏꯗ꯫ ꯂꯥꯏꯔ ꯏꯅꯥꯛ ꯈꯨꯟꯕꯒꯤ ꯋꯥ ꯇꯣꯛꯈ꯭ꯔꯀꯥꯟꯗ ꯍꯧꯖꯤꯛꯀꯤ ꯂꯩꯔꯤꯕ ꯃꯣꯏꯒꯤ ꯒ꯭ꯔꯨꯞ ꯒ꯭ꯔꯨꯞꯅ ꯊꯥꯒꯠꯄꯁꯤꯡꯗꯣ, ꯑꯗꯨꯗꯤ ꯂꯣꯏꯅ ꯄꯤꯅꯤ ꯍꯥꯏꯅ ꯇꯥꯏꯌꯦꯕꯀꯣ꯫ ꯃꯥꯒꯤ, ꯁꯦꯜꯐ ꯒ꯭ꯔꯨꯞꯀꯤ, ꯁꯦꯜꯐ ꯍꯦꯜꯞ ꯒ꯭ꯔꯨꯞꯀꯤ ꯊ꯭ꯔꯨꯗ ꯊꯥꯒꯠꯄꯁꯦ꯫ ꯊ꯭ꯔꯨ ꯊꯥꯒꯠꯄꯁꯤꯡꯁꯦ꯫ ꯑꯗꯨꯗꯗꯤ ꯃꯗꯨ ꯁꯦꯜꯐ ꯍꯦꯜꯞ ꯒ꯭ꯔꯨꯞ ꯌꯥꯎꯕ ꯃꯤꯁꯤꯡꯗꯣ ꯂꯣꯏ ꯄꯤꯅꯤ ꯍꯥꯏꯕꯅꯤꯅ, ꯃꯗꯨꯒꯤ ꯄꯣꯠꯇꯨꯗ ꯐꯪꯕ ꯌꯥꯕ ꯌꯥꯗꯕ ꯍꯥꯏꯕ ꯑꯃ, ꯂꯧꯖꯔꯣꯏꯅ ꯊꯥꯗꯕꯗꯣ ꯇꯣꯉꯥꯟꯕ ꯑꯃꯅꯤꯗꯅꯀꯣ꯫ ꯑꯩꯈꯣꯏꯅ ꯁꯦꯜꯐ ꯍꯦꯜꯞ ꯒ꯭ꯔꯨꯞ ꯌꯥꯎꯖꯗꯦ, ꯑꯩꯈꯣꯏꯗꯤ ꯑꯗꯨ ꯇꯧꯗꯦꯅ ꯃꯥꯏ ꯍꯥꯞꯆꯤꯟꯗꯕ, ꯂꯧꯖꯗꯕꯗꯨꯅ ꯇꯣꯉꯥꯟꯕ ꯑꯃꯅꯤ꯫ ꯑꯗꯨꯒ ꯑꯣꯐꯤꯁꯥꯔ ꯑꯣꯏꯕ, ꯇꯣꯂꯣꯞ ꯆꯥꯕ, ꯀꯩꯗꯧꯕ, ꯁꯦꯜꯐ ꯍꯦꯜꯞ ꯒ꯭ꯔꯨꯞꯇ ꯆꯟꯕ ꯌꯥꯗꯕ ꯍꯥꯏꯇꯥꯔꯦꯀꯣ, ꯑꯗꯨꯝꯕꯁꯤꯡꯗꯨꯗꯤ ꯈꯪꯗ꯭ꯔꯦ꯫ ꯑꯗꯨꯒ ꯁꯦꯜꯐ ꯍꯦꯜꯞ ꯒ꯭ꯔꯨꯞꯇ ꯌꯥꯎꯕ ꯌꯥꯕ ꯃꯣꯏ ꯊꯥꯗꯕꯁꯤꯡ ꯂꯣꯏ ꯄꯤꯅꯤ ꯍꯥꯏꯕꯅꯤꯅ, ꯑꯗꯨ ꯃꯗꯨꯒꯤ ꯄꯣꯠꯇꯨꯃ ꯑꯩꯁꯨ ꯆꯞ ꯆꯥꯅ ꯍꯥꯎ ꯐꯥꯔ ꯃꯁꯤ ꯀꯌꯥꯝ ꯆꯨꯝꯕꯅꯣ, ꯀꯌꯥꯝ ꯂꯥꯟꯕꯅꯣ, ꯀꯩꯗꯧꯕꯅꯣ ꯍꯥꯏꯁꯦ ꯑꯩ ꯑꯗꯥꯏ ꯑꯦꯔꯤꯌꯥꯗꯨ ꯅꯣꯡꯃꯇ ꯏꯟꯇꯔꯦꯁ ꯂꯩꯇꯕꯅꯤꯅ ꯌꯦꯡꯗꯦꯕꯀꯣ, ꯅꯩꯁꯨ ꯅꯩꯅꯗꯦꯕꯀꯣ꯫ ꯑꯗꯨ ꯂꯥꯟꯗꯤ ꯂꯥꯟꯕꯅꯤ ꯌꯦꯡꯗꯕꯁꯤ꯫ ꯂꯥꯟꯕꯅꯦꯗꯤ ꯉꯁꯥꯏꯒꯤ ꯑꯩꯈꯣꯏ ꯁꯣꯁꯥꯏꯇꯤꯗ ꯁꯨꯝ ꯑꯦꯡꯒꯦꯖ ꯇꯧꯔꯒ ꯂꯩꯔꯤꯕ ꯃꯤꯅꯤꯅ ꯀꯔꯤꯅꯣ ꯍꯥꯏꯕꯗꯨꯃ ꯈꯪꯗꯣꯛꯄꯕꯨꯗꯤ ꯆꯨꯝꯕꯅꯦꯕꯀꯣ꯫ ꯑꯗ ꯑꯩꯉꯣꯟꯗ ꯃꯤꯑꯣꯏꯕ ꯍꯥꯏꯁꯤꯁꯨ ꯑꯉꯛꯄꯅꯤ, ꯏꯟꯇꯔꯦꯁ ꯂꯩꯇꯕ ꯑꯦꯔꯤꯌꯥꯁꯦ ꯍꯦꯛꯇ ꯇꯧꯅꯤꯡꯗꯕ ꯑꯃ ꯍꯦꯛꯇ ꯐꯥꯎꯋꯦꯕꯀꯣ꯫ ꯃꯔꯝꯗꯤ ꯊꯥꯒꯦꯁꯨ ꯈꯜꯂꯨꯗꯕ, ꯌꯥꯎꯒꯦꯁꯨ ꯈꯜꯂꯨꯗꯕ ꯄꯣꯠꯇꯨꯗꯩꯗ ꯇꯧꯅꯤꯡꯗꯕꯅꯤꯅ, ꯑꯗꯥꯏ ꯑꯦꯔꯤꯌꯥꯗꯨꯗ ꯑꯩꯅ ꯆꯞ ꯆꯥꯅ ꯑꯩ ꯁꯤꯅꯤ ꯁꯤꯅꯤ ꯍꯥꯏꯕꯗꯣ ꯑꯩ ꯆꯞ ꯆꯥꯅ ꯈꯪꯗ꯭ꯔꯦ꯫ ꯑꯩꯅ ꯉꯥꯡꯉꯤꯁꯤꯁꯨ, ꯑꯩꯅ ꯉꯥꯡꯉꯤꯁꯤꯗꯤ ꯀꯃꯟ ꯄꯔꯂꯥꯟꯁ ꯃꯌꯥꯝꯅ ꯉꯥꯡꯅꯕ ꯄꯣꯠꯇꯨꯅꯦꯕꯀꯣ꯫ ꯍꯥꯏꯗꯤ ꯁꯨꯃꯥꯏꯅ ꯍꯥꯏ, ꯁꯨꯃꯥꯏꯅ ꯇꯧꯏ, ꯁꯨꯃꯥꯏꯅ ꯇꯧꯏ, ꯁꯤꯅ ꯑꯗꯨ ꯇꯧꯋꯦꯅ꯫ ꯑꯗꯨꯗ ꯑꯩꯒꯤ ꯂꯣꯖꯤꯛ ꯑꯃ ꯍꯥꯞꯆꯤꯜꯂꯀꯥꯟꯗꯨꯗ ꯑꯩꯅ ꯁꯨꯝ ꯊꯝꯕꯩ ꯋꯥꯅꯦꯕ꯫ ꯑꯦ, ꯁꯤꯅꯤ, ꯁꯨꯃꯥꯏꯅ ꯇꯧꯕꯗꯨꯗꯤ ꯁꯨꯃꯥꯏꯅ ꯑꯣꯏꯔꯒꯗꯤ ꯀꯩꯁꯨ ꯃꯅꯤꯄꯨꯔꯗꯒꯗꯤ ꯌꯥꯝ ꯀꯥ ꯍꯦꯟꯅ ꯄꯩꯁꯥꯗꯤ ꯂꯧꯈꯤꯕ ꯌꯥꯏ꯫ ꯑꯗꯨꯕꯨ ꯑꯗꯨꯃꯛꯅ ꯍꯦꯛꯇ ꯃꯅꯤꯄꯨꯔꯒꯤ ꯃꯦꯟꯗꯦꯠ ꯑꯃ ꯑꯣꯏꯅꯤ ꯀꯥꯏꯗꯨꯗꯤ ꯃꯅꯤꯄꯨꯔꯗꯗꯤ ꯌꯥꯝ ꯀꯟꯅ ꯑꯗꯨꯝ ꯀꯩꯁꯨ ꯈꯟꯅꯅꯤꯡꯉꯥꯏ ꯑꯣꯏꯗꯦ꯫ ꯃꯔꯝ ꯄꯤꯄꯜꯁꯤꯡ ꯑꯁꯤ ꯖꯥꯠ ꯑꯃꯅꯦꯕ ꯑꯩꯈꯣꯏꯒꯤ ꯃꯤꯁꯤꯁꯨ꯫ ꯑꯗꯨꯝ ꯑꯗꯨꯒꯤ ꯀꯩꯅꯣꯒ ꯊꯣꯏꯗꯣꯛꯅꯒ ꯑꯗꯨꯝ ꯂꯧꯕꯗꯤ ꯑꯗꯨꯝ ꯂꯧꯈꯤꯅꯦꯕꯀꯣ꯫ ꯂꯧꯈ꯭ꯔꯒ ꯃꯗꯨꯅ ꯍꯌꯦꯡ ꯚꯣꯠꯀꯤꯅꯤ ꯀꯥꯏꯅ ꯀꯩꯅ ꯈꯜꯂꯒ ꯑꯗꯨ ꯇꯧꯕ ꯑꯗꯨꯝ ꯃꯔꯩ ꯌꯦꯠꯅꯕ ꯊꯣꯛꯂꯛꯀꯅꯦꯕꯀꯣ꯫ ꯀꯩꯒꯤ ꯑꯩꯈꯣꯏꯗꯤ ꯚꯣꯠꯀꯤ ꯂꯧꯕ ꯅꯠꯇꯦ, ꯒꯣꯔꯃꯦꯟꯅ ꯄꯤꯔꯛꯄꯗꯤ ꯑꯗꯨꯅꯤ ꯀꯥꯏꯅ ꯑꯗꯨꯝ ꯈꯠꯅ ꯆꯩꯅꯕ ꯑꯗꯨꯝ ꯊꯣꯛꯂꯛꯀꯅꯦꯕꯀꯣ꯫ ꯑꯩꯈꯣꯏꯒꯤꯗꯤ ꯑꯗꯨꯝ ꯇꯥꯏꯞ ꯑꯃꯅꯤꯅꯀꯣ꯫ ꯑꯗꯨꯅ ꯀꯩꯁꯨ ꯃꯁꯤꯗ ꯑꯩꯗꯤ ꯌꯥꯝ ꯀꯥ ꯍꯦꯟꯅ, ꯑꯗꯨꯅꯁꯨ ꯃꯔꯝ ꯑꯣꯏꯔꯀꯥꯟꯗꯨꯗ ꯑꯩ ꯄꯨꯛꯅꯤꯡ ꯀꯌꯥ ꯆꯪꯁꯤꯜꯂꯨꯗꯕꯅꯦꯕꯀꯣ꯫ ꯁꯤꯒꯤ ꯑꯦꯔꯤꯌꯥꯁꯦ ꯏꯁꯥ ꯍꯩꯅꯗꯕꯒ ꯑꯃ ꯇꯧꯗꯕꯒ ꯑꯗꯥꯏꯗ ꯁꯨꯝ ꯂꯩꯕꯗꯨꯒ ꯑꯗꯨꯃꯥꯏꯅ ꯇꯧꯔꯨꯕꯅꯤ꯫ ꯑꯗꯨꯅ ꯇꯧꯕꯇꯕꯨ ꯑꯩꯈꯣꯏ ꯃꯐꯩ ꯑꯃ ꯆꯠꯈꯤꯗꯣꯔꯦ꯫ ꯇꯧꯕꯇꯕꯨ ꯍꯧꯖꯤꯛꯀꯤ ꯂꯥꯛꯏꯕ 2027ꯒꯤ ꯏꯂꯦꯛꯁꯟꯁꯦ, ꯁꯤꯗ ꯑꯩꯅ ꯑꯃꯈꯛ ꯊꯝꯅꯤꯡꯕꯗꯤ, ꯑꯣꯜ ꯏꯟꯗꯤꯌꯥꯒꯤ ꯃꯥꯏ ꯄꯥꯡꯊꯣꯛꯀꯗꯕ ꯁ꯭ꯇꯦꯠꯁꯤꯡꯁꯤꯗ ꯃꯅꯤꯄꯨꯔꯒꯤꯁꯨ ꯌꯥꯎꯅ ꯄꯥꯡꯊꯣꯛꯅꯕꯒꯤ ꯃꯣꯏ ꯄ꯭ꯔꯤꯄꯦꯔꯦꯁꯟ ꯍꯧꯔꯤ ꯍꯥꯏꯕꯅꯦꯕꯀꯣ꯫ ꯄ꯭ꯔꯣꯕꯦꯕ꯭ꯂꯤ ꯃꯅꯤꯄꯨꯔꯗꯤ ꯍꯧꯖꯤꯛ ꯏꯔꯥꯡ ꯌꯥꯝ ꯂꯩꯕ ꯃꯐꯝꯅꯤꯅ, ꯑꯩꯒꯤ ꯁ꯭ꯄꯦꯀꯨꯂꯦꯁꯟꯗꯗꯤ ꯍꯧꯖꯤꯛ ꯂꯩꯔꯤꯕ ꯄꯣꯠꯁꯤ ꯒꯣꯔꯃꯦꯟ ꯃꯅꯨꯡꯗꯁꯨ ꯃꯤꯅꯤꯁꯇ꯭ꯔꯤ ꯑꯦꯛꯁꯄꯥꯟꯁꯟ ꯇꯧꯕ ꯉꯝꯗꯦ꯫ ꯑꯗꯒꯤ ꯒꯣꯔꯃꯦꯟꯁꯤꯒꯤ ꯂꯩꯔꯤꯕ ꯀꯩꯅꯣꯁꯤ ꯐꯤꯕꯝ ꯌꯥꯝꯅ ꯇꯥꯗꯕ ꯃꯑꯣꯡ ꯑꯃ ꯑꯣꯏꯅ ꯃꯌꯥꯝꯁꯤꯡꯁꯤ ꯂꯣꯏ ꯂꯩ, ꯑꯃꯒ ꯑꯃ ꯃꯥꯟꯅꯗꯕ ꯂꯩ꯫ ꯑꯗꯨꯅ BJPꯒꯤ ꯃꯥꯒꯤ ꯋꯤꯅꯦꯕꯤꯂꯤꯇꯤꯁꯦ ꯃꯥꯒꯤ ꯋꯤꯅꯦꯕꯤꯂꯤꯇꯤꯁꯤ ꯀꯌꯥꯝ ꯂꯩꯒꯦꯅ ꯃꯣꯏ ꯀꯥꯜꯀꯨꯂꯦꯁꯟ ꯑꯃ ꯍꯣꯠꯂꯝꯒꯅꯦꯕ꯫ ꯏꯐ ꯀꯔꯤꯒꯨꯝꯕ ꯃꯁꯤ ꯐꯪꯉꯛꯇ꯭ꯔꯒꯗꯤ ꯑꯅꯗꯔ PR ꯑꯃ ꯏꯝꯄꯣꯁ ꯇꯧꯔꯛꯄꯁꯨ ꯑꯃꯨꯛ ꯌꯥꯏꯑꯕꯀꯣ꯫ ꯂꯩꯔꯤꯕ ꯏꯔꯥꯡꯁꯤꯒꯤ ꯃꯥꯏ ꯄꯥꯛꯑꯣꯏꯗꯕ ꯂꯩꯔꯒꯗꯤ꯫ ꯄꯥꯛꯑꯣꯏꯗꯕ ꯂꯩꯔꯒꯗꯤ꯫ ꯍꯥꯏꯗꯤ ꯒꯣꯔꯃꯦꯟ ꯑꯃ ꯃꯣꯏꯅ BJP ꯑꯁꯥꯝꯗ, ꯑꯗꯩ ꯕꯦꯡꯒꯣꯜꯗ ꯌꯧꯅ ꯅꯣꯔꯠ ꯏꯁꯀꯤ ꯕ꯭ꯂꯣꯛꯀꯤ ꯊꯨꯒꯥꯏꯔꯛꯑꯀꯥꯟꯁꯤꯗ ꯃꯅꯤꯄꯨꯔ ꯌꯧꯅ ꯆꯪꯁꯤꯟꯕ, BJPꯅ ꯄꯥꯏꯔꯝꯕ ꯃꯐꯝ ꯑꯃ ꯌꯥꯝ ꯊꯤꯅ ꯀꯩꯅꯣ ꯇꯧꯈꯤꯕ ꯍꯥꯏꯕꯁꯦ, ꯃꯁꯤꯗꯗꯤ ꯃꯣꯏꯗꯁꯨ ꯑꯆꯧꯕ ꯃꯣꯏꯒꯤ ꯀꯩꯅꯣ ꯑꯃ ꯃꯥꯏ ꯈꯨꯅꯤꯡꯉꯥꯏ ꯃꯥꯏ ꯈꯨꯅꯤꯡꯉꯥꯏ ꯑꯣꯏꯕ ꯄꯣꯠ ꯑꯃ ꯂꯩꯕꯅꯤꯅ, ꯑꯩꯈꯣꯏ ꯁ꯭ꯋꯥꯏꯒꯤ ꯃꯤꯅ ꯂꯥꯎꯕ ꯈꯣꯡꯕꯗꯨꯅ ꯇꯣꯉꯥꯟꯕ ꯑꯃꯅꯤ꯫ ꯑꯩꯅ ꯈꯟꯕꯗ ꯑꯗꯥꯏꯒꯤ ꯑꯗꯨꯝ ꯑꯗꯨꯁꯨ ꯑꯣꯏꯊꯣꯛꯅꯤꯡꯉꯥꯏ ꯑꯣꯏꯕ ꯂꯝꯕꯤ ꯑꯃ ꯂꯩꯕ꯭ꯔꯥ ꯍꯥꯏꯅ ꯈꯜꯂꯤ꯫ ꯑꯗꯨꯒ ꯏꯐ BJPꯅ ꯃꯅꯤꯄꯨꯔꯗ ꯏꯂꯦꯛꯁꯟ ꯇꯧꯔꯛꯄ ꯇꯥꯔꯒꯗꯤ, ꯊꯦꯡꯅꯕ ꯇꯥꯔꯒꯗꯤ, ꯃꯣꯏꯒꯤ BJPꯅ ꯂꯤꯗ ꯇꯧꯕ ꯒꯣꯔꯃꯦꯟ ꯑꯃ, ꯀꯣꯂꯤꯁꯟ ꯑꯣꯏꯕ ꯌꯥꯏ, ꯑꯃ ꯑꯣꯏꯕ ꯌꯥꯏ, ꯀꯗꯥꯏꯗꯅꯣ ꯑꯃ ꯑꯣꯏꯕ ꯌꯥꯏ ꯍꯥꯏꯕꯒꯤ ꯃꯣꯏꯒꯤ ꯋꯤꯅꯦꯕꯤꯂꯤꯇꯤꯒꯤ ꯃꯣꯏꯒꯤ ꯐꯨꯜ ꯀꯟꯐꯤꯗꯦꯟꯁ ꯑꯃ ꯃꯣꯏꯅ ꯂꯩꯕ ꯉꯝꯃꯕ, ꯚꯣꯠꯇ ꯃꯥꯏ ꯄꯥꯛꯈꯤꯕ ꯄꯥꯛꯈꯤꯗꯕꯗꯨ ꯇꯣꯉꯥꯟꯕ ꯑꯃꯅꯤ꯫ ꯑꯗꯨꯒꯤ ꯀꯟꯐꯤꯗꯦꯟꯁꯇꯨꯃ ꯃꯣꯏꯅ ꯐꯨꯜꯂꯤ ꯂꯩꯕ ꯉꯝ ꯇꯥꯔꯒꯗꯤ, ꯏꯂꯦꯛꯁꯟꯁꯦ ꯑꯗꯨꯝ ꯅꯝꯅ ꯇꯧꯔꯛꯀꯅꯤ꯫ ꯀꯔꯤꯒꯨꯝꯕ ꯃꯗꯨ ꯉꯝꯗꯕ ꯇꯥꯔꯒꯗꯤ, ꯃꯣꯏ ꯁ꯭ꯇꯦꯞ ꯑꯃ ꯂꯧꯔꯛꯄꯁꯨ ꯌꯥꯏꯅ ꯑꯩꯗꯤ ꯁꯨꯃꯥꯏꯅ ꯈꯜꯂꯤ, for the special case of Manipur꯫ ꯑꯩꯒꯤ ꯋꯥꯈꯜꯗꯗꯤ ꯑꯗꯨꯃꯥꯏꯅ ꯑꯩ ꯐꯥꯎꯕ ꯂꯩ꯫ ꯍꯧꯖꯤꯛ ꯂꯩꯔꯤꯕ ꯄꯣꯠꯁꯤꯗ ꯂꯩꯔꯤꯕ ꯃꯌꯥꯝꯁꯤꯡ ꯑꯁꯦ, ꯒꯣꯔꯃꯦꯟꯒꯤ ꯀꯩꯒꯤ ꯂꯩꯔꯤꯕ ꯃꯌꯥꯝꯁꯤꯡ ꯑꯁꯤꯁꯨ ꯉꯁꯥꯏꯒꯤ ꯆꯥꯎꯊꯣꯛꯄ ꯉꯝꯗꯕ, ꯃꯤꯅꯤꯁꯇ꯭ꯔꯤ ꯄꯤꯕ ꯉꯝꯗꯕ, ꯑꯃ ꯇꯧꯗꯕ ꯃꯌꯥꯝ ꯂꯩꯈ꯭ꯔꯦꯀꯣ ꯃꯅꯨꯡꯗ꯫ ꯑꯗꯒꯤ ꯑꯅꯗꯔ ꯒ꯭ꯔꯨꯞ ꯑꯃꯅ ꯃꯅꯤꯄꯨꯔꯒꯤ ꯍꯧꯖꯤꯛ ꯂꯩꯔꯤꯕ ꯆꯤꯐ ꯃꯤꯅꯤꯁꯇꯔꯁꯤ ꯑꯗꯨ ꯇꯧꯗꯦ ꯀꯥꯏꯅ ꯃꯣꯏ ꯀꯦꯝ ꯇꯧꯅꯩ ꯈꯣꯠꯅꯩꯒ ꯍꯥꯏꯕꯒꯤ ꯄꯥꯎꯒꯁꯨ ꯀꯥꯕꯣꯛ ꯀꯥꯕꯣꯛ ꯇꯥꯅꯕ ꯂꯩꯀꯣ꯫ ꯀꯌꯥꯝ ꯆꯨꯝꯕꯅꯣ ꯀꯌꯥꯝ ꯂꯥꯟꯕꯅꯣ ꯈꯪꯗꯦ꯫ ꯀꯗꯥꯏꯗꯅꯣ ꯄꯨꯟꯁꯤꯟꯅꯔꯒ ꯆꯠꯄ ꯈꯣꯠꯄ, ꯑꯗꯒꯤ ꯑꯗꯨ ꯇꯣꯛꯄ ꯑꯗꯥ ꯇꯧꯕ, ꯄꯣꯂꯤꯇꯤꯛꯁꯇ ꯇꯧꯔꯝꯒꯅꯦꯕꯀꯣ, ꯑꯩꯈꯣꯏꯅ ꯈꯪꯗꯕꯩ ꯋꯥꯅꯤ꯫ ꯕꯠ ꯑꯩꯒꯤ ꯖꯦꯅꯔꯦꯜ ꯑꯦꯁꯦꯁꯃꯦꯟꯗꯗꯤ ꯍꯧꯖꯤꯛ ꯂꯩꯔꯤꯕ ꯄꯣꯠꯁꯤꯗꯩꯗ ꯅꯦꯛꯁ 2027ꯒꯤ ꯏꯂꯦꯛꯁꯟꯗ, ꯏꯂꯦꯛꯁꯟ ꯇꯧꯕ ꯃꯇꯝꯗ BJPꯅ ꯂꯤꯗ ꯇꯧꯕ ꯒꯣꯔꯃꯦꯟ ꯑꯃ ꯁꯦꯝꯒꯅꯤ ꯍꯥꯏꯕꯒꯤ ꯃꯥꯒꯤ ꯋꯤꯅꯦꯕꯤꯂꯤꯇꯤꯒꯤ ꯃꯥꯒꯤ ꯑꯦꯛꯁꯄꯦꯛꯇꯦꯁꯟꯁꯦ ꯃꯣꯏꯗ ꯂꯩꯕ ꯉꯝꯗ꯭ꯔꯒꯗꯤ ꯑꯩꯗꯤ ꯑꯅꯗꯔ ꯁ꯭ꯇꯦꯞ ꯑꯃ ꯂꯧꯔꯛꯀꯅꯦꯅ ꯑꯩꯗꯤ ꯁꯨꯃꯥꯏꯅ ꯊꯝꯖꯅꯤꯡꯉꯤ ꯂꯩꯔꯤꯕ ꯃꯅꯤꯄꯨꯔꯒꯤ ꯀꯩꯅꯣꯁꯤꯗꯩꯗ꯫ ꯑꯣꯀꯦ꯫ ꯑꯣꯖꯥ, ꯂꯣꯏꯁꯤꯜꯂꯛꯄꯗ ꯃꯁꯤꯗ IDP